ꯕꯤꯁꯃꯤꯜꯂꯥꯍꯤꯔ ꯔꯍꯃꯥꯅꯤꯔ ꯔꯍꯤꯝ꯫ ꯅꯨꯡꯁꯤꯖꯔꯕ ꯍꯖꯔꯥꯠꯁꯤꯡ, ꯑꯜꯂꯥꯍ ꯇꯕꯥꯔꯀ ꯋ ꯇꯥꯂꯥꯅ ꯑꯩꯈꯣꯏꯕꯨ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯎꯝꯃꯠꯇ ꯄꯣꯛꯍꯟꯕꯤꯔꯝꯕ ꯑꯁꯤ ꯑꯩꯈꯣꯏꯒꯤ ꯌꯥꯝꯅ ꯂꯥꯏꯕꯛ ꯐꯕꯅꯤ꯫ ꯉꯁꯤ ꯑꯩꯈꯣꯏꯅ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯕꯨ ꯅꯨꯡꯁꯤ ꯍꯥꯏꯕꯗꯤ ꯍꯥꯏ, ꯑꯃꯗꯤ ꯃꯍꯥꯛꯅ ꯇꯧꯔꯝꯕ ꯁꯨꯟꯅꯠꯁꯤꯡ ꯑꯁꯤꯅ ꯑꯩꯈꯣꯏꯅ ꯑꯗꯨꯛꯀꯤ ꯃꯇꯤꯛ ꯇꯨꯡꯑꯣꯏꯅꯔꯤ꯫ ꯉꯁꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯅ ꯑꯩꯈꯣꯏꯗ ꯄꯨꯔꯛꯇꯨꯅ ꯁꯤꯟꯅꯕꯤꯔꯝꯂꯤꯕ ꯗꯤꯟ ꯑꯁꯤꯗ ꯑꯩꯈꯣꯏꯅ ꯃꯄꯨꯡ ꯐꯥꯅ ꯆꯠꯂꯕ, ꯑꯗꯨ ꯑꯣꯏꯔꯕꯗꯤ ꯑꯩꯈꯣꯏꯅ ꯃꯍꯥꯛꯄꯨ ꯅꯨꯡꯁꯤꯌꯦꯅ ꯍꯥꯏꯔꯤꯕ ꯑꯁꯤꯗ ꯑꯩꯈꯣꯏ ꯑꯁꯦꯡꯕꯅꯤ꯫ ꯑꯗꯨꯒ ꯀꯔꯤꯒꯨꯝꯕ ꯑꯩꯈꯣꯏꯅ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯁꯨꯟꯅꯠꯁꯤꯡ ꯑꯁꯤꯗ ꯑꯩꯈꯣꯏꯅ ꯄꯨꯟꯁꯤ ꯂꯦꯟꯗ꯭ꯔꯕ, ꯑꯗꯨꯒ ꯑꯩꯈꯣꯏꯅ ꯑꯜꯂꯥꯍꯒꯤ ꯔꯁꯨꯜꯕꯨ ꯅꯨꯡꯁꯤ ꯈꯛꯇ ꯍꯥꯏꯔꯕꯗꯤ ꯑꯩꯈꯣꯏ ꯑꯔꯥꯟꯕ ꯑꯣꯏꯒꯅꯤ꯫ ꯀꯔꯤꯒꯨꯝꯕ ꯑꯩꯈꯣꯏꯅ ꯑꯜꯂꯥꯍꯒꯤ ꯔꯁꯨꯜꯕꯨ ꯅꯨꯡꯁꯤꯕ ꯇꯥꯔꯕꯗꯤ, ꯃꯍꯥꯛꯅ ꯑꯩꯈꯣꯏꯒꯤꯗꯃꯛꯇ ꯄꯨꯕꯤꯔꯛꯂꯤꯕ ꯁꯨꯟꯅꯠꯁꯤꯡ, ꯃꯍꯥꯛꯅ ꯊꯝꯕꯤꯔꯝꯂꯤꯕ ꯑꯁꯤꯗ ꯆꯠꯄ ꯑꯩꯈꯣꯏꯒꯤ ꯏꯊꯛꯇ ꯖꯔꯨꯔꯤꯅꯤ꯫ ꯀꯔꯤꯒꯨꯝꯕ ꯑꯩꯈꯣꯏꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯁꯨꯟꯅꯠꯁꯤꯡ ꯑꯁꯤꯗ ꯆꯠꯄ ꯇꯥꯔꯕ, ꯃꯁꯤꯗꯁꯨ ꯑꯩꯈꯣꯏ ꯈꯛꯀꯤ ꯀꯥꯟꯅꯕꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯁꯨꯟꯅꯠ ꯑꯁꯤꯗ ꯑꯩꯈꯣꯏꯅ ꯆꯠꯄ ꯃꯇꯝꯗ ꯀꯥꯟꯅꯕ ꯀꯔꯤꯅꯣ? ꯑꯩꯈꯣꯏ ꯈꯛꯀꯤ ꯀꯥꯟꯅꯕꯅꯤ꯫ ꯀꯔꯤꯒꯨꯝꯕ ꯑꯩꯈꯣꯏꯅ ꯑꯜꯂꯥꯍꯒꯤ ꯔꯁꯨꯜꯒꯤ ꯁꯨꯟꯅꯠꯇ ꯄꯨꯟꯁꯤ ꯂꯦꯜꯂꯕ, ꯃꯍꯥꯛꯅ ꯊꯝꯕꯤꯔꯝꯂꯤꯕ ꯁꯨꯟꯅꯠꯁꯤꯡ ꯑꯁꯤꯗ ꯆꯠꯂꯕꯗꯤ, ꯁꯨꯡꯁꯣꯏ ꯁꯣꯏꯗꯅ ꯑꯜꯂꯥꯍꯅ ꯑꯩꯈꯣꯏꯕꯨ ꯅꯨꯡꯁꯤꯕꯤꯒꯅꯤ꯫ ꯀꯔꯤꯒꯨꯝꯕ ꯑꯩꯈꯣꯏꯅ ꯁꯨꯟꯅꯠꯁꯤꯡ ꯑꯁꯤꯗ ꯑꯃꯜ ꯇꯧꯗ꯭ꯔꯕꯗꯤ, ꯑꯜꯂꯥꯍꯅꯁꯨ ꯑꯩꯈꯣꯏꯕꯨ ꯅꯨꯡꯁꯤꯔꯔꯣꯏ꯫ ꯑꯜꯂꯥꯍꯒꯤ ꯔꯁꯨꯜꯒꯤ ꯁꯨꯟꯅꯠꯇꯤ ꯃꯌꯥꯝ ꯑꯃꯅꯤ꯫ ꯑꯩꯈꯣꯏꯒꯤ ꯄꯨꯟꯁꯤ ꯂꯦꯜꯂꯤꯕ ꯑꯁꯤꯗ ꯀꯔꯝꯅ ꯄꯨꯟꯁꯤ ꯂꯦꯟꯒꯅꯤ ꯍꯥꯏꯕ ꯑꯁꯦ ꯍꯧꯕꯗꯒꯤ ꯂꯣꯏꯕ ꯐꯥꯎꯕ ꯑꯜꯂꯥꯍꯒꯤ ꯔꯁꯨꯜ ꯃꯄꯨꯡ ꯐꯥꯅ ꯑꯩꯈꯣꯏꯗ ꯁꯤꯟꯅꯔꯝꯂꯕꯅꯤ꯫ ꯃꯗꯨꯒꯤ ꯃꯅꯨꯡꯗꯒꯤ ꯑꯆꯧꯕ ꯁꯨꯟꯅꯠ ꯑꯃꯗꯤ ꯀꯔꯤꯅꯣ ꯍꯥꯏꯕ ꯃꯇꯝꯗ ꯁꯂꯥꯝ ꯇꯧꯕ ꯑꯁꯤꯅꯤ꯫ ꯃꯨꯁꯜꯃꯥꯟ ꯚꯥꯏ ꯑꯃꯅ ꯃꯨꯁꯜꯃꯥꯟ ꯑꯃꯗ ꯁꯂꯥꯝ ꯇꯧꯕ ꯑꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯆꯧꯕ ꯁꯨꯟꯅꯠꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯂꯥꯝꯒꯤꯗꯃꯛꯇ ꯑꯗꯨꯛꯀꯤ ꯃꯇꯤꯛ ꯇꯥꯀꯤꯗ ꯇꯧꯔꯝꯃꯤ, ꯍꯥꯏꯕꯗꯤ ꯁꯂꯥꯝꯁꯤ ꯇꯧꯅꯤꯡꯉꯥꯏꯒꯤꯗꯃꯛꯇ ꯃꯐꯝ ꯀꯌꯥꯗ ꯑꯜꯂꯥꯍꯒꯤ ꯔꯁꯨꯜꯅ ꯍꯥꯏꯕꯤꯔꯝꯃꯤ꯫ ꯁꯂꯥꯝ ꯇꯧꯕꯁꯤ ꯑꯩꯈꯣꯏꯒꯤ ꯃꯔꯛꯇ ꯑꯌꯥꯝꯕꯅ ꯆꯠꯅꯕꯤ ꯑꯣꯏꯅ ꯑꯩꯅ ꯃꯁꯛ ꯈꯪꯕ ꯃꯤꯗꯅ ꯁꯂꯥꯝ ꯇꯧꯔꯦ, ꯑꯩꯅ ꯈꯪꯗꯕ ꯃꯤꯗꯅ ꯁꯂꯥꯝ ꯇꯧꯗ꯭ꯔꯦ꯫ ꯁꯤꯁꯨ ꯑꯩꯈꯣꯏꯒꯤ ꯑꯔꯥꯟꯕꯅꯦꯕ꯫ ꯑꯩꯈꯣꯏꯗ ꯑꯌꯥꯝꯕꯅ ꯁꯂꯥꯝ ꯇꯧꯕꯒꯤ ꯍꯩꯅꯕꯤ ꯂꯩꯇ꯭ꯔꯦ꯫ ꯑꯗꯨꯒ ꯁꯂꯥꯝ ꯇꯧꯕꯒꯤ ꯍꯩꯅꯕꯤ ꯂꯩꯔꯤꯕ ꯃꯤꯁꯤꯡꯁꯨ ꯁꯂꯥꯝ ꯇꯧꯔꯤꯁꯤ ꯑꯈꯪꯕ ꯃꯤꯗꯅ ꯁꯂꯥꯝ ꯇꯧꯔꯦ, ꯈꯪꯗꯕ ꯃꯤꯗꯅ ꯁꯂꯥꯝ ꯇꯧꯗ꯭ꯔꯦ꯫ ꯑꯔꯦ ꯚꯥꯏ, ꯁꯂꯥꯝ ꯇꯧꯕ ꯑꯁꯤ ꯍꯔ ꯃꯨꯁꯜꯃꯥꯟ ꯈꯨꯗꯤꯡꯃꯛꯀꯤ ꯃꯊꯛꯇ ꯍꯛꯅꯦꯕ꯫ ꯆꯥꯍꯦ ꯑꯩꯅ ꯈꯪꯕ ꯃꯤ ꯑꯣꯏꯔꯕꯁꯨ, ꯑꯩꯅ ꯈꯪꯗꯕ ꯃꯤ ꯑꯣꯏꯔꯕꯁꯨ, ꯑꯩꯅ ꯃꯉꯣꯟꯗ ꯁꯂꯥꯝ ꯇꯧꯕ ꯖꯔꯨꯔꯤꯅꯦꯕ꯫ ꯁꯂꯥꯝ ꯇꯧꯕꯁꯤ ꯏꯁꯂꯥꯝꯒꯤ ꯑꯣꯏꯕ ꯍꯛꯅꯤ, ꯑꯈꯪꯕ ꯃꯤ ꯈꯛꯀꯤ ꯇꯣꯉꯥꯟꯅ ꯅꯠꯇꯦ꯫ ꯁꯂꯥꯝ ꯇꯧꯕꯒꯤ ꯀꯥꯟꯅꯕ ꯃꯌꯥꯝ ꯑꯃ ꯂꯩ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯁꯤꯒꯤ ꯃꯇꯥꯡꯗ ꯍꯗꯤꯁ ꯀꯌꯥ ꯃꯔꯨꯝ ꯍꯥꯏꯔꯝꯃꯤ꯫ ꯃꯗꯨꯒꯤ ꯃꯅꯨꯡꯗꯒꯤ ꯑꯩꯈꯣꯏ ꯍꯗꯤꯁ ꯑꯃ ꯈꯪꯃꯤꯟꯅꯁꯤ꯫ ꯍꯖꯔꯠ ꯑꯕꯗꯨꯜꯂꯥ ꯏꯕꯅꯦ ꯎꯃꯔ ꯔꯖꯤꯌꯜꯂꯥꯍꯨ ꯑꯟꯍꯨꯅ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯔꯤꯋꯥꯌꯠ ꯑꯃ ꯅꯀꯜ ꯇꯧꯔꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯃꯤꯁꯛ ꯑꯃꯅ ꯅꯣꯡꯃꯗ ꯅꯨꯡꯊꯤꯟꯗ, ꯍꯥꯏꯕꯗꯤ ꯑꯌꯨꯛꯇꯒꯤꯅ ꯅꯨꯡꯗꯥꯡ ꯋꯥꯏꯔꯝ ꯐꯥꯎꯕꯁꯤꯗ ꯃꯍꯥꯛꯅ ꯃꯤ 20ꯗ ꯁꯂꯥꯝ ꯇꯧꯔꯕ, ꯃꯤꯑꯣꯏ 20ꯗ ꯃꯍꯥꯛꯅ ꯁꯂꯥꯝ ꯇꯧꯔꯕ, ꯍꯥꯏꯔꯤꯕ ꯃꯤꯑꯣꯏ 20 ꯑꯁꯤ ꯃꯐꯝ ꯑꯃꯗ ꯃꯤ 20 ꯐꯝꯃꯒ ꯂꯩꯔꯝꯃꯦ꯫ ꯑꯗꯨ ꯃꯤ 20ꯗꯨꯗ ꯃꯥꯅ ꯑꯃꯨꯛꯇꯪ "ꯑꯁꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨ" ꯃꯍꯥꯛꯅ ꯁꯂꯥꯝ ꯇꯧꯔꯝꯃꯦ꯫ ꯑꯗꯨ ꯑꯣꯏꯔꯗꯤ ꯃꯍꯥꯛꯀꯤ ꯃꯤꯑꯣꯏ 20 ꯁꯨꯈ꯭ꯔꯦ꯫ ꯅꯠꯇ꯭ꯔꯒꯅ ꯇꯣꯉꯥꯟ ꯇꯣꯉꯥꯟꯕ ꯃꯤ ꯑꯃꯃꯝꯇ ꯑꯩꯈꯣꯏꯅ ꯊꯦꯡꯅꯕ ꯃꯇꯝꯗ ꯃꯤ ꯇꯣꯉꯥꯟ ꯇꯣꯉꯥꯟꯕꯗ ꯑꯣꯏꯔꯣ, ꯅꯠꯇ꯭ꯔꯒ ꯖꯃꯥꯠꯇ ꯄꯨꯂꯞꯅ ꯃꯤ ꯄꯨꯟꯅ ꯂꯩꯔꯝꯕ ꯃꯐꯝꯗ ꯑꯣꯏꯔꯣ, ꯃꯤꯑꯣꯏ 20ꯗ ꯃꯍꯥꯛꯅ ꯑꯌꯨꯛꯇꯒꯤꯅ ꯅꯨꯡꯗꯥꯡ ꯋꯥꯏꯔꯝ ꯐꯥꯎꯕꯁꯤꯒꯤ ꯃꯅꯨꯡꯗ ꯃꯍꯥꯛꯅ ꯀꯔꯤꯒꯨꯝꯕ ꯃꯤꯑꯣꯏ 20ꯗ ꯁꯂꯥꯝ ꯇꯧꯈ꯭ꯔꯦ꯫ ꯑꯗꯨ ꯑꯣꯏꯕ ꯇꯥꯔꯕꯗꯤ, ꯅꯨꯃꯤꯠꯇꯨꯗ ꯀꯔꯤꯒꯨꯝꯕ ꯃꯍꯥꯛ ꯁꯤꯕ ꯇꯥꯔꯕꯗꯤ, ꯃꯍꯥꯛꯀꯤ ꯃꯊꯛꯇ ꯖꯟꯅꯠ ꯂꯥꯖꯤꯝ ꯑꯣꯏꯔꯕꯅꯤ ꯁꯤꯅꯤ꯫ ꯁꯤꯅ ꯑꯌꯨꯛꯇꯒꯤꯅ ꯅꯨꯃꯤꯗꯥꯡ ꯋꯥꯏꯔꯝ ꯐꯥꯎꯕ, ꯅꯠꯇ꯭ꯔꯒꯅ ꯅꯨꯃꯤꯗꯥꯡ ꯋꯥꯏꯔꯝꯗꯒꯤꯅ ꯑꯌꯨꯛ ꯐꯥꯎꯕ, ꯑꯌꯨꯛꯇꯒꯤꯅ ꯅꯨꯃꯤꯗꯥꯡ ꯋꯥꯏꯔꯝ ꯐꯥꯎꯕꯁꯤꯒꯤ ꯃꯅꯨꯡꯗ ꯃꯤꯑꯣꯏ 20ꯗ ꯁꯂꯥꯝ ꯇꯧꯕ, ꯅꯠꯇ꯭ꯔꯒꯅ ꯅꯨꯃꯤꯗꯥꯡ ꯋꯥꯏꯔꯝꯗꯒꯤꯅ ꯍꯌꯦꯡꯒꯤ ꯑꯌꯨꯛ ꯐꯥꯎꯕ ꯁꯤꯒꯤ ꯃꯅꯨꯡꯗ ꯃꯍꯥꯛꯅ ꯃꯤꯑꯣꯏ 20ꯗ ꯁꯂꯥꯝ ꯇꯧꯔꯕ, ꯑꯗꯨ ꯑꯣꯏꯔꯕꯗꯤ ꯅꯨꯃꯤꯠꯇꯨꯗ ꯀꯔꯤꯒꯨꯝꯕ ꯃꯍꯥꯛ ꯁꯤꯕ ꯇꯥꯔꯕꯗꯤ ꯃꯍꯥꯛꯀꯤ ꯃꯊꯛꯇ ꯖꯟꯅꯠ ꯂꯥꯖꯤꯝ ꯑꯣꯏꯈ꯭ꯔꯕꯅꯤ꯫ ꯃꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ꯫ ꯀꯌꯥꯒꯤ ꯃꯇꯤꯛ ꯃꯇꯤꯛ ꯃꯒꯨꯟ ꯂꯩꯈ꯭ꯔꯦ꯫ ꯑꯩꯈꯣꯏꯅꯗꯤ ꯌꯥꯝꯅ ꯂꯥꯏꯅ ꯈꯟꯗꯣꯛꯄ ꯁꯂꯥꯝ ꯇꯧꯕ ꯑꯁꯤ꯫ ꯑꯗꯨꯒ ꯃꯁꯤꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯍꯗꯤꯁꯁꯤꯗꯒꯤ ꯑꯩꯈꯣꯏꯅ ꯈꯪꯕ ꯉꯝꯃꯦ, ꯁꯂꯥꯝ ꯇꯧꯕ ꯑꯁꯤ ꯑꯗꯨꯛꯀꯤ ꯃꯇꯤꯛ ꯀꯥꯟꯅꯩꯌꯦꯕ꯫ ꯑꯗꯨꯅ ꯑꯩꯈꯣꯏ ꯈꯨꯗꯤꯡꯃꯛ ꯉꯁꯤꯗꯒꯤ ꯏꯟꯁꯥ ꯑꯜꯂꯥꯍ ꯑꯩꯅ ꯃꯁꯛ ꯈꯪꯕ ꯃꯤ ꯑꯣꯏꯔꯕꯁꯨ, ꯈꯪꯗꯕ ꯃꯤ ꯑꯣꯏꯔꯕꯁꯨ, ꯁꯂꯥꯝ ꯇꯧꯕꯒꯤ ꯍꯩꯅꯕꯤ ꯊꯝꯃꯁꯦꯕ ꯏꯟꯁꯥ ꯑꯜꯂꯥꯍ꯫ ꯑꯗꯨꯒ ꯑꯃꯅ ꯀꯔꯤ? ꯑꯩꯈꯣꯏꯅ ꯌꯨꯝꯗ ꯆꯪꯕ ꯃꯇꯝꯗꯁꯨ ꯑꯩꯈꯣꯏ ꯁꯂꯥꯝ ꯇꯧꯔꯒ ꯌꯨꯝꯗ ꯆꯪꯒꯅꯦꯕ꯫ ꯌꯨꯝꯗ ꯃꯤ ꯂꯩꯕ ꯃꯇꯝꯗ ꯈꯛꯇ ꯅꯠꯇꯦ, ꯀꯔꯤꯒꯨꯝꯕ ꯌꯨꯝꯗ ꯃꯤ ꯑꯃꯐꯥꯎ ꯂꯩꯇ꯭ꯔꯦ, ꯑꯗꯨ ꯑꯣꯏꯔꯕꯁꯨ ꯑꯩꯈꯣꯏ ꯌꯨꯝꯗ ꯁꯂꯥꯝ ꯇꯧꯔꯒ ꯆꯪꯒꯅꯤ꯫ ꯌꯨꯝꯗ ꯃꯤ ꯂꯩꯔꯝꯗꯕ ꯇꯥꯔꯕꯁꯨ ꯌꯨꯝꯗ ꯂꯩꯔꯤꯕ ꯐꯔꯤꯁꯇꯥꯁꯤꯡ ꯑꯗꯨꯅ ꯑꯩꯈꯣꯏꯅ ꯁꯂꯥꯝ ꯇꯧꯔꯤꯕ ꯑꯗꯨꯒꯤ ꯖꯋꯥꯕ ꯄꯤꯒꯅꯦꯕ꯫ ꯌꯨꯝꯗ ꯆꯪꯕ ꯃꯇꯝꯗ ꯃꯤ ꯂꯩꯔꯝꯗ꯭ꯔꯦꯅ ꯁꯂꯥꯝ ꯇꯧꯗꯕ ꯑꯗꯨ ꯅꯠꯇꯦ꯫ ꯍꯂꯥꯀꯤ ꯑꯩꯈꯣꯏꯒꯤ ꯆꯠꯅꯕꯤꯗꯤ ꯀꯔꯤꯅꯣ? ꯃꯤ ꯂꯩꯔꯕꯁꯨ ꯂꯩꯇ꯭ꯔꯕꯁꯨ ꯁꯂꯥꯝ ꯇꯧꯗꯦ, ꯑꯗꯨꯝ ꯆꯪꯁꯤꯟꯅꯔꯤ꯫ ꯑꯗꯨ ꯉꯁꯤꯗꯩꯗꯤ ꯏꯟꯁꯥ ꯑꯜꯂꯥꯍ ꯌꯨꯝꯗ ꯆꯪꯕ ꯃꯇꯝꯗꯁꯨ ꯑꯩꯈꯣꯏ ꯁꯂꯥꯝ ꯇꯧꯔ ꯆꯪꯉꯁꯤ, ꯃꯤ ꯂꯩꯔꯕꯁꯨ ꯂꯩꯇ꯭ꯔꯕꯁꯨ꯫ ꯌꯨꯝꯗ ꯆꯪꯕ ꯃꯇꯝꯗ ꯀꯔꯝꯍꯥꯏꯅ ꯁꯂꯥꯝ ꯇꯧꯒꯅꯤ? "السلام علينا وعلى عباد الله الصالحين" ꯍꯥꯏꯔꯤꯕ ꯑꯁꯨꯝꯅ ꯁꯂꯥꯝ ꯇꯧꯒꯅꯦꯕ꯫ ꯁꯤꯅ ꯌꯨꯝꯗ ꯆꯪꯕꯒꯤ꯫ ꯌꯨꯝꯗꯒꯤ ꯊꯣꯛꯂꯛꯄ ꯃꯇꯝꯗꯁꯨ ꯑꯩꯈꯣꯏ ꯁꯂꯥꯝ ꯇꯧꯔꯝꯃꯒ ꯌꯨꯝꯗꯒꯤ ꯊꯣꯛꯂꯛꯀꯅꯦꯕ꯫ ꯑꯗꯨꯒ ꯀꯔꯤꯒꯨꯝꯕ ꯑꯩꯈꯣꯏ ꯃꯖꯂꯤꯁ ꯑꯃꯗ ꯆꯠꯂꯦ, ꯑꯗꯨ ꯑꯣꯏꯔꯗꯤ ꯃꯖꯂꯤꯁꯇꯨꯗ ꯆꯪꯕ ꯃꯇꯝꯗ "السلام عليكم ورحمة الله وبركاته" ꯁꯂꯥꯝ ꯇꯧꯒꯅꯤ꯫ ꯑꯗꯨꯒ ꯃꯖꯂꯤꯁꯇꯨꯗ ꯐꯝꯒꯗꯕ ꯑꯣꯏꯔꯦ ꯐꯝꯃꯦ, ꯐꯝꯃꯣꯏꯗꯕ ꯑꯣꯏꯔꯦ ꯐꯝꯃꯨꯔꯒ ꯍꯧꯒꯠꯂꯛꯄ ꯇꯥꯔꯕꯁꯨ ꯃꯖꯂꯤꯁꯇꯒꯤ ꯊꯣꯛꯂꯛꯄ ꯃꯇꯝꯗꯁꯨ ꯂꯩꯍꯧꯔꯤꯕ ꯃꯤꯁꯤꯡꯗꯨꯗ ꯁꯂꯥꯝ ꯇꯧꯔꯝꯃꯒ ꯑꯩꯈꯣꯏ ꯊꯣꯛꯂꯛꯀꯅꯦꯕ꯫ ꯁꯂꯥꯝꯁꯤ ꯗꯣꯅꯣ ꯇꯔꯞ, ꯍꯥꯏꯕꯗꯤ ꯐꯪꯅꯕ ꯃꯇꯝꯗꯁꯨ ꯁꯂꯥꯝ ꯇꯧꯕ ꯑꯃꯗꯤ ꯖꯨꯗꯥ ꯑꯣꯏꯔꯛꯄ ꯃꯇꯝꯗ, ꯈꯥꯏꯅꯔꯛꯄ ꯃꯇꯝꯗꯁꯨ ꯁꯂꯥꯝ ꯇꯧꯕ, ꯁꯂꯥꯝ ꯑꯅꯤꯃꯛ ꯑꯁꯤ ꯃꯁꯅꯨꯟꯅꯤ ꯑꯃꯁꯨꯡ ꯍꯛꯅꯦꯕ꯫ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯍꯗꯤꯁ ꯑꯃꯁꯨ ꯈꯪꯃꯤꯟꯅꯁꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯀꯅꯥꯒꯨꯝꯕ ꯃꯤ ꯑꯃ ꯃꯍꯥꯛꯀꯤ ꯃꯨꯁꯜꯃꯥꯟ ꯚꯥꯏ ꯑꯃꯒ ꯃꯥꯅ ꯎꯅꯕ ꯇꯥꯔꯕꯗꯤ ꯃꯍꯥꯛꯉꯣꯟꯗ ꯁꯂꯥꯝ ꯇꯧ, ꯑꯃꯁꯨꯡ ꯃꯍꯥꯛꯀ ꯈꯥꯏꯅꯔꯛꯄ ꯃꯇꯝꯗ ꯅꯠꯇ꯭ꯔꯒꯅ ꯃꯥꯒ ꯃꯤꯁꯤꯒ ꯆꯠꯃꯤꯟꯅꯔꯤꯉꯩ ꯃꯔꯛꯇ ꯗꯤꯋꯥꯔ ꯑꯃ ꯃꯔꯛꯇ ꯂꯩꯈ꯭ꯔꯦ, ꯅꯠꯇ꯭ꯔꯒꯅ ꯅꯨꯡ ꯑꯃ ꯃꯔꯛꯇ ꯂꯩꯈ꯭ꯔꯦ, ꯉꯥꯏꯍꯥꯛꯇꯪ ꯂꯥꯞꯊꯣꯛꯅꯔꯨꯔꯦꯕ, ꯑꯗꯨꯒ ꯑꯃꯨꯛꯀ ꯍꯜꯂ ꯐꯪꯅꯔꯛꯄ ꯀꯥꯟꯗ ꯑꯃꯨꯛꯀ ꯍꯜꯂꯒ ꯁꯂꯥꯝ ꯇꯧꯁꯤꯅꯤ꯫ ꯁꯝꯅ ꯍꯥꯏꯔꯕꯗ ꯑꯩꯈꯣꯏ ꯃꯤ ꯑꯅꯤ ꯆꯠꯃꯤꯟꯅꯔꯦ, ꯃꯔꯛꯇ ꯒꯥꯔꯤ ꯑꯃ ꯁꯝꯃ ꯆꯠꯈ꯭ꯔꯦ, ꯃꯤ ꯑꯅꯤꯗꯨꯒꯤ ꯃꯔꯛꯇ ꯈꯥꯏꯗꯣꯛꯅꯈ꯭ꯔꯦꯕ, ꯅꯠꯇ꯭ꯔꯒꯅ ꯃꯔꯛꯇ ꯗꯤꯋꯥꯔ ꯑꯃ ꯂꯩꯈ꯭ꯔꯦ, ꯅꯠꯇ꯭ꯔꯒ ꯅꯨꯡ ꯑꯃ ꯂꯩꯈꯤꯗ꯭ꯔꯥ, ꯃꯔꯛꯇ ꯉꯥꯏꯍꯥꯛꯇꯪ ꯈꯥꯏꯗꯣꯛꯅꯔꯨꯔꯦ, ꯑꯗꯨꯗꯤ ꯍꯜꯂꯒ ꯑꯃꯨꯛ ꯐꯪꯅꯔꯛꯄ ꯀꯥꯟꯗ ꯑꯃꯨꯛꯀ ꯍꯜꯂꯒ ꯁꯂꯥꯝ ꯇꯧꯁꯤꯅꯤ꯫ ꯑꯗꯨꯗꯨꯒ ꯃꯍꯥꯛꯀꯤ ꯃꯤꯗꯨꯒ ꯈꯥꯏꯅꯕ ꯃꯇꯝꯗꯁꯨ ꯃꯉꯣꯟꯗ ꯁꯂꯥꯝ ꯇꯧꯔꯝꯃꯒ ꯈꯥꯏꯅꯕ꯫ ꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯍꯗꯤꯁꯅꯦꯕ꯫ ꯁꯂꯥꯝ ꯇꯧꯕ ꯃꯇꯝꯗ ꯑꯆꯧꯕ ꯑꯄꯤꯛꯄ ꯑꯗꯨꯒꯤ ꯀꯔꯤꯝꯇ ꯂꯩꯇꯦ꯫ ꯃꯔꯝꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯍꯗꯤꯁ, ꯕꯨꯈꯥꯔꯤ ꯃꯨꯁꯂꯤꯝꯒꯤ ꯍꯗꯤꯁꯇꯒꯤ ꯈꯪꯕ ꯉꯝꯃꯤ, ꯃꯗꯨꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯑꯉꯥꯡꯁꯤꯡꯒꯤ ꯃꯔꯛꯇ ꯁꯝꯃ ꯆꯠꯄ ꯃꯇꯝꯗꯁꯨ ꯑꯜꯂꯥꯍꯒꯤ ꯔꯁꯨꯜꯅ ꯑꯉꯥꯡꯁꯤꯡꯗꯁꯨ ꯁꯂꯥꯝ ꯇꯧꯔꯝꯃꯦꯕ꯫ ꯑꯗꯨꯅ ꯑꯄꯤꯛꯄ ꯑꯉꯥꯡꯁꯤꯡꯗꯁꯨ ꯁꯂꯥꯝ ꯇꯧꯕ ꯑꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯁꯨꯟꯅꯠꯅꯦꯕ꯫ ꯁꯂꯥꯝ ꯇꯧꯕꯒꯤ ꯃꯇꯥꯡꯗꯗꯤ ꯑꯩꯈꯣꯏ ꯁꯨꯃꯥꯏꯅ ꯁꯂꯥꯝ ꯇꯧꯒꯅꯤ ꯍꯥꯏꯕ ꯈꯪꯉꯦ꯫ ꯁꯂꯥꯝ ꯇꯧꯕꯒꯤ ꯁꯨꯟꯅꯠ ꯇꯔꯤꯀꯥ ꯀꯔꯤꯅꯣ? ꯁꯂꯥꯝ ꯇꯧꯕꯒꯤ ꯁꯨꯟꯅꯠ ꯇꯔꯤꯀꯥꯗꯤ ꯁꯤꯅꯤ, "ꯑꯁꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨ" ꯍꯥꯏꯔꯤꯕ ꯑꯁꯤ ꯆꯤꯟꯅ ꯍꯥꯏꯕ, ꯆꯤꯟꯅ ꯍꯥꯏꯔꯒ ꯁꯂꯥꯝ ꯇꯧꯕ꯫ ꯑꯩꯈꯣꯏ ꯍꯧꯖꯤꯛ ꯆꯠꯅꯕꯤꯗ ꯀꯃꯥꯏꯅ ꯇꯧꯔꯤ ꯍꯥꯏ ꯃꯇꯝꯗ ꯈꯨꯠꯅ ꯈꯤꯇꯪ ꯂꯥꯞꯅ ꯂꯩꯕ, ꯍꯥꯏꯕꯗꯤ ꯅꯛꯅꯅ ꯂꯩꯔꯁꯨ ꯈꯨꯠꯅ ꯏꯁꯥꯔꯥ ꯇꯧꯔꯦ, ꯆꯤꯟꯗꯅ ꯀꯔꯤꯝ ꯍꯥꯏꯅꯗ꯭ꯔꯦ꯫ ꯈꯨꯠꯅ ꯏꯁꯥꯔꯥ ꯇꯧꯔꯁꯤ ꯁꯂꯥꯝꯅꯦꯅ ꯈꯟꯅꯈ꯭ꯔꯦꯕ꯫ ꯏꯁꯥꯔꯥ ꯇꯧꯔꯒ ꯁꯂꯥꯝ ꯇꯧꯕ ꯑꯗꯨ ꯅꯠꯇꯦ, ꯆꯤꯟꯅ ꯍꯥꯏꯔꯒ ꯁꯂꯥꯝ ꯇꯧꯕ꯫ ꯑꯗꯣ ꯁꯂꯥꯝꯒꯤ ꯋꯥꯍꯩ "ꯑꯁꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨ" ꯍꯥꯏꯔꯤꯕ ꯋꯥꯍꯩ ꯑꯁꯤ, ꯁꯤꯒ ꯁꯂꯥꯝ ꯇꯧꯕ꯫ ꯈꯨꯠꯅ ꯅꯠꯇ꯭ꯔꯒ ꯀꯣꯛꯅ ꯅꯠꯇ꯭ꯔꯒ ꯈꯨꯗꯣꯝꯕꯤꯅ ꯏꯁꯥꯔꯥ ꯇꯧꯕ, ꯁꯂꯥꯝ ꯆꯤꯟꯗ ꯍꯥꯏꯗꯕꯤꯗ ꯏꯁꯥꯔꯥ ꯈꯛ ꯇꯧꯕ ꯑꯁꯤ ꯁꯨꯟꯅꯠꯀꯤ ꯈꯤꯂꯥꯐꯅꯦꯕ꯫ ꯀꯔꯤꯒꯨꯝꯕ ꯃꯤꯗꯨ ꯂꯥꯞꯅ ꯂꯩꯈ꯭ꯔꯦ, ꯑꯗꯨ ꯑꯣꯏꯕ ꯇꯥꯔꯒꯗꯤ ꯑꯩꯈꯣꯏꯅ ꯈꯨꯠꯅ ꯏꯁꯥꯔꯥ ꯇꯧꯕ ꯑꯃꯁꯨꯡ ꯆꯤꯟꯗ ꯁꯂꯥꯝꯁꯤ ꯍꯥꯏꯕ, ꯀꯟꯅ ꯍꯥꯏꯕ, ꯃꯥ ꯇꯥꯅꯤꯡꯉꯥꯏꯒꯤ, ꯇꯥꯗꯕ ꯑꯣꯏꯔꯁꯨ ꯆꯤꯟꯗꯗꯤ ꯍꯥꯏꯕ ꯃꯊꯧ ꯇꯥꯏꯕ꯫ ꯁꯤꯔꯤꯐ ꯈꯨꯠꯅ ꯈꯛꯇ ꯏꯁꯥꯔꯥ ꯇꯧꯔꯒ ꯆꯠꯅꯔꯤꯕ ꯑꯁꯤ ꯏꯁꯥꯏꯁꯤꯡꯒꯤ ꯇꯔꯤꯀꯥꯅꯤ, ꯃꯁꯤꯗꯒꯤ ꯑꯩꯈꯣꯏ ꯉꯥꯛꯀꯗꯕꯅꯤ꯫ ꯁꯂꯥꯝꯒꯤ ꯑꯗꯥꯕꯇꯤ ꯀꯔꯤꯅꯣ ꯍꯥꯏ ꯃꯇꯝꯗ, ꯃꯨꯁꯜꯃꯥꯟ ꯑꯃꯅ ꯃꯨꯁꯜꯃꯥꯟ ꯑꯃꯒ ꯐꯪꯅꯕ ꯃꯇꯝꯗ ꯁꯂꯥꯝ ꯇꯧꯕ꯫ ꯈꯣꯡꯅ ꯆꯠꯂꯤꯕ ꯃꯤ ꯑꯗꯨꯅ ꯐꯝꯃꯒ ꯂꯩꯔꯤꯕ ꯃꯤꯁꯤꯡꯗ ꯁꯂꯥꯝ ꯇꯧꯕ꯫ ꯒꯥꯔꯤꯅ ꯇꯣꯡꯉꯒ ꯆꯠꯂꯤꯕ ꯃꯤ ꯑꯗꯨꯅ ꯐꯝꯃꯒ ꯂꯩꯔꯤꯕ ꯅꯠꯇ꯭ꯔꯒ ꯈꯣꯡꯅ ꯆꯠꯂꯤꯕ ꯃꯤ ꯑꯗꯨꯗ ꯁꯂꯥꯝ ꯇꯧꯕ꯫ ꯀꯝ ꯇꯥꯗꯥꯠ ꯍꯥꯏꯕꯗꯤ ꯃꯤ ꯑꯍꯨꯝ ꯃꯔꯤ ꯆꯠꯂꯤꯑꯕ, ꯑꯗꯨꯗꯨꯒ ꯃꯤ 10ꯃꯨꯛ ꯑꯃꯁꯨ ꯂꯥꯛꯏꯑꯕ, ꯑꯗꯨꯗꯤ ꯃꯤ ꯑꯍꯨꯝ ꯃꯔꯤꯗꯨꯅ ꯃꯤ 10ꯃꯨꯛꯇꯨꯗ ꯁꯂꯥꯝ ꯇꯧꯕ꯫ ꯁꯤ ꯁꯂꯥꯝꯒꯤ ꯑꯗꯥꯕꯅꯤ, ꯖꯔꯨꯔꯤ ꯅꯠꯇꯦ꯫ ꯍꯥꯏꯕꯗꯤ ꯁꯤꯃꯛ ꯇꯧꯗꯕ ꯌꯥꯗꯦ ꯍꯥꯏꯕ ꯂꯩꯇꯦ꯫ ꯑꯗꯥꯕ ꯍꯥꯏꯔꯤꯕꯁꯤꯗꯤ ꯁꯤꯗ ꯇꯧꯔꯕꯗꯤ ꯍꯦꯟꯅ ꯐꯩ ꯍꯥꯏꯕꯗꯣ ꯑꯗꯨꯗꯨꯅꯤ꯫ ꯑꯗꯣ ꯀꯔꯤ? ꯃꯤ ꯌꯥꯝꯗꯅ ꯂꯥꯛꯏꯕ ꯖꯃꯥꯠꯇꯨꯅ ꯌꯥꯝꯅ ꯂꯥꯛꯏꯕ ꯖꯃꯥꯠ ꯑꯗꯨꯗ ꯁꯂꯥꯝ ꯇꯧꯕ꯫ ꯑꯗꯣ ꯑꯄꯤꯛꯄꯁꯤꯡꯅ ꯑꯆꯧꯕꯁꯤꯡꯗ ꯁꯂꯥꯝ ꯇꯧꯕ꯫ ꯂꯥꯞꯅ ꯂꯩꯈꯤ ꯃꯇꯝꯗ ꯈꯨꯠꯅ ꯏꯁꯥꯔꯥ ꯇꯧꯔꯒ ꯁꯂꯥꯝ ꯇꯧꯕ꯫ ꯑꯃꯁꯨꯡ ꯁꯂꯥꯝ ꯇꯧꯕ ꯃꯇꯝꯗ ꯀꯟꯅ ꯍꯥꯏꯕ, ꯇꯥꯀꯦ ꯑꯩꯅ ꯁꯂꯥꯝ ꯇꯧꯔꯤꯕ ꯃꯤ ꯑꯗꯨꯅ ꯇꯥꯅꯤꯡꯉꯥꯏꯒꯤꯗꯃꯛꯇ ꯀꯟꯅ ꯍꯥꯏꯕ ꯁꯂꯥꯝ ꯇꯧꯕ ꯃꯇꯝꯗ꯫ ꯑꯕ ꯁꯂꯥꯝ ꯇꯧꯕ ꯃꯇꯝꯗ ꯑꯩꯈꯣꯏꯒꯤ ꯃꯅꯤꯄꯨꯔꯗꯗꯤ ꯑꯔꯕꯤ ꯂꯣꯟꯅꯤ, "ꯑꯁꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨ" ꯍꯥꯏꯔꯤꯕ ꯑꯁꯤ ꯃꯅꯤꯄꯨꯔ ꯂꯣꯟꯅꯤ꯫ ꯁꯤꯗ ꯑꯩꯈꯣꯏꯅ ꯌꯧꯖꯟꯗꯕꯤꯗ ꯑꯥꯔꯊ ꯑꯣꯟꯕꯁꯨ ꯃꯌꯥꯝ ꯑꯃ ꯂꯩ꯫ ꯅꯣꯡꯃ ꯍꯨꯖꯨꯔ ꯁꯜꯂꯜꯂꯥꯍꯨ ꯑꯂꯩꯍꯤ ꯋꯁꯜꯂꯝ ꯑꯃꯗꯤ ꯍꯖꯔꯠ ꯑꯥꯏꯁꯥ ꯔꯖꯤꯌꯜꯂꯥꯍꯨ ꯇꯥꯂꯥ ꯑꯟꯍꯥ ꯐꯝꯃꯒ ꯂꯩꯔꯤꯉꯩꯗ ꯃꯨꯅꯥꯐꯤꯛ ꯈꯔ ꯂꯥꯛꯑꯒ ꯑꯜꯂꯥꯍꯒꯤ ꯔꯁꯨꯜꯗ ꯁꯂꯥꯝꯒꯤ ꯃꯑꯣꯡꯗ ꯃꯈꯣꯏꯅ ꯍꯥꯏꯔꯝꯃꯤ, ꯀꯔꯤꯅ? "ꯑꯁꯁꯥꯃꯨ ꯑꯂꯩꯀꯨꯝ" ꯍꯥꯏꯅ꯫ "ꯑꯁꯁꯥꯃꯨ ꯑꯂꯩꯀꯨꯝ" ꯍꯥꯏꯅ ꯃꯈꯣꯏꯅ ꯍꯥꯏꯔꯛꯏ꯫ ꯃꯇꯝꯗꯨꯗ ꯍꯖꯔꯠ ꯑꯥꯏꯁꯥ ꯔꯖꯤꯌꯜꯂꯥꯍꯨ ꯇꯥꯂꯥ ꯑꯟꯍꯥꯁꯤ ꯁꯥꯎꯔꯝꯃꯦꯕ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯃꯍꯥꯛꯅ ꯍꯥꯏꯔꯝꯃꯤ, ꯀꯔꯤꯅ? "ꯑꯁꯤ ꯃꯨꯅꯥꯐꯤꯛꯁꯤꯡ ꯑꯁꯤꯅ ꯅꯉꯣꯟꯗ ꯍꯥꯏꯔꯤꯕ ꯑꯁꯤ ꯅꯪꯅ ꯇꯨꯃꯤꯟꯅ ꯂꯩꯔꯤꯁꯤ ꯀꯔꯤꯒꯤꯅꯣ?" ꯍꯥꯏꯅ꯫ ꯃꯔꯝꯗꯤ "ꯑꯁꯁꯥꯃꯨ ꯑꯂꯩꯀꯨꯝ" ꯍꯥꯏꯔꯤꯕꯁꯤꯒꯤ ꯑꯥꯔꯊꯗꯤ ꯅꯍꯥꯛ ꯑꯁꯤ ꯁꯤꯔꯣ ꯍꯥꯏꯕꯅꯦꯕ꯫ ꯃꯥꯒꯤ ꯑꯥꯔꯊꯁꯤ "ꯑꯁꯁꯥꯃꯨ ꯑꯂꯩꯀꯨꯝ" ꯍꯥꯏꯕꯗꯤ ꯅꯍꯥꯛ ꯁꯤꯔꯣ ꯍꯥꯏꯕꯅꯦꯕ꯫ ꯑꯗꯨ ꯃꯨꯅꯥꯐꯤꯛꯅ ꯃꯉꯣꯟꯗ ꯑꯜꯂꯥꯍꯒꯤ ꯔꯁꯨꯜꯗ ꯍꯥꯏꯔꯛꯄꯗꯨꯗ, ꯑꯜꯂꯥꯍꯒꯤ ꯔꯁꯨꯜꯗ ꯍꯖꯔꯠ ꯑꯥꯏꯁꯥꯅ ꯍꯥꯏꯔꯝꯃꯦꯕ, "ꯅꯍꯥꯛꯅ ꯇꯨꯃꯤꯟꯅ ꯐꯝꯃ ꯂꯩꯔꯤꯁꯤ ꯀꯔꯤꯒꯤꯅꯣ? ꯃꯈꯣꯏꯅ ꯅꯉꯣꯟꯗ ꯍꯥꯏꯔꯛꯏꯕ ꯋꯥꯁꯤ ꯅꯪ ꯇꯥꯗꯕ꯭ꯔꯥ?" ꯍꯥꯏꯅ꯫ ꯑꯗꯨꯗ ꯑꯜꯂꯥꯍꯒꯤ ꯔꯁꯨꯜꯅ ꯍꯖꯔꯠ ꯑꯥꯏꯁꯥꯗ ꯍꯥꯏ, "ꯑꯦ ꯑꯥꯏꯁꯥ, ꯅꯪ ꯁꯥꯎꯔꯤꯁꯤ ꯀꯔꯤꯒꯤꯅꯣ? ꯑꯗꯨ ꯌꯥꯝ ꯁꯥꯎꯕꯒꯤ ꯀꯔꯤ ꯖꯔꯨꯔꯠꯅꯣ? ꯃꯈꯣꯏꯅ ꯍꯥꯏꯔꯤꯁꯤꯒꯤ ꯄꯥꯎꯈꯨꯝ ꯑꯩꯅ ꯃꯈꯣꯏꯗ ꯄꯤꯈ꯭ꯔꯦ꯫" ꯑꯜꯂꯥꯍꯒꯤ ꯔꯁꯨꯜꯅ ꯍꯥꯏꯔꯦ, "ꯑꯂꯩꯀꯥ꯫" ꯑꯜꯂꯥꯍꯒꯤ ꯔꯁꯨꯜꯅ ꯄꯥꯎꯈꯨꯝꯗ ꯀꯔꯤꯅ ꯍꯥꯏꯔꯦ? "ꯑꯂꯩꯀꯥ" ꯍꯥꯏꯅ ꯈꯛꯇ ꯍꯥꯏꯈ꯭ꯔꯦꯕ꯫ ꯍꯥꯏꯕꯗꯤ ꯅꯈꯣꯏꯅ ꯄꯤꯔꯛꯏꯗꯨ ꯅꯈꯣꯏꯗ ꯍꯟꯖꯤꯟꯖꯔꯣꯅ ꯑꯜꯂꯥꯍꯒꯤ ꯔꯁꯨꯜꯅ ꯄꯥꯎꯈꯨꯝ ꯄꯤꯈꯤꯕ꯫ ꯑꯗꯨꯅ "ꯑꯁꯥꯃꯨ ꯑꯂꯩꯀꯨꯝ" ꯍꯥꯏꯕ ꯇꯥꯔꯒꯗꯤ ꯅꯍꯥꯛꯀꯤ ꯃꯣꯠ ꯑꯣꯏꯔꯣ, ꯅꯍꯥꯛ ꯁꯤꯔꯣ ꯍꯥꯏꯔꯤꯃꯦꯕ ꯑꯥꯔꯊ꯫ ꯑꯗꯨꯅ "ꯑꯁꯂꯥꯃꯨ ꯑꯂꯩꯀꯨꯝ", ꯁꯦꯡꯅ ꯁꯦꯡꯅ, ꯃꯌꯦꯛ ꯁꯦꯡꯅ ꯑꯩꯈꯣꯏ ꯍꯥꯏꯅꯤꯡꯉꯥꯏꯁꯨ ꯍꯣꯠꯅꯒꯗꯕꯅꯤ꯫ ꯑꯩꯈꯣꯏꯅ ꯋꯥꯈꯟꯗꯕꯨꯗꯤ ꯂꯩꯇꯕ, ꯑꯗꯨꯒ ꯍꯥꯏꯕꯗꯤ "ꯑꯁꯂꯥꯃꯨ ꯑꯂꯩꯀꯨꯝ", ꯌꯥꯝ ꯆꯝꯅ ꯁꯝꯖꯟꯕ ꯃꯑꯣꯡꯗ, ꯑꯗꯨ ꯅꯠꯇꯕꯤꯗ ꯁꯦꯡꯅ ꯁꯦꯡꯅ ꯍꯥꯏꯅꯤꯡꯉꯥꯏ ꯍꯣꯠꯅꯕ꯫ ꯑꯕ ꯅꯨꯄꯥꯅ ꯅꯨꯄꯤꯗ ꯁꯂꯥꯝ ꯇꯧꯕ, ꯁꯤꯒꯤ ꯃꯇꯥꯡꯗ ꯅꯨꯄꯤ ꯍꯥꯏꯕ ꯑꯁꯤꯗꯤ ꯄꯔꯗꯥꯒꯤ ꯃꯅꯨꯡꯗ ꯂꯩꯒꯗꯕꯅꯤ꯫ ꯄꯔꯗꯥꯒꯤ ꯃꯅꯨꯡꯗ ꯂꯩꯔꯤꯁꯤꯗ ꯒꯦꯔ ꯃꯍꯔꯝ ꯍꯥꯏꯕꯗꯤ ꯎꯅꯔꯁꯨ ꯌꯥꯕ ꯃꯤꯅ ꯅꯨꯄꯥꯅ ꯅꯨꯄꯤꯗ ꯁꯂꯥꯝ ꯇꯧꯕ ꯀꯔꯤꯁꯨ ꯀꯥꯏꯗꯦ꯫ ꯑꯗꯨꯒ ꯂꯧꯂꯟ ꯂꯩꯅꯕ ꯌꯥꯕ ꯅꯨꯄꯥꯅ ꯅꯨꯄꯤꯗ ꯁꯂꯥꯝ ꯇꯧꯕꯁꯦ, ꯁꯤꯒꯤꯁꯤ ꯑꯩꯈꯣꯏ ꯃꯅꯤꯄꯨꯔꯗ ꯆꯠꯅꯕꯤ ꯑꯣꯏꯅ ꯀꯔꯤ ꯍꯥꯏꯔꯦ? ꯁꯂꯥꯝ ꯇꯧꯔꯒ ꯄꯥꯎꯈꯨꯝ ꯄꯤꯈ꯭ꯔꯗꯤ ꯅꯤꯀꯥ ꯑꯣꯏꯔꯦ ꯀꯥꯏꯅ꯫ ꯑꯗꯨꯒꯤ ꯀꯔꯤꯝꯇ ꯂꯩꯇꯦ꯫ ꯀꯅꯥꯒꯨꯝꯕꯅ ꯁꯂꯥꯝ ꯇꯧꯔꯛꯑꯦ, ꯑꯗꯨꯏ ꯁꯂꯥꯝꯗꯨꯒꯤ ꯖꯋꯥꯕ ꯄꯤꯒꯗꯕꯅꯤ꯫ ꯑꯗꯨꯗ ꯅꯤꯀꯥ ꯑꯣꯏꯕ ꯑꯣꯏꯗꯕ ꯀꯔꯤꯝꯇ ꯂꯩꯇꯦ꯫ ꯑꯗꯨꯒ ꯌꯥꯔꯒꯗꯤ ꯎꯅꯕ ꯌꯥꯗꯕ, ꯂꯣꯟꯅꯕ ꯋꯥꯔꯤ ꯁꯥꯕ ꯌꯥꯗꯕꯅꯤꯅ ꯁꯂꯥꯝ ꯇꯧꯗꯕꯅ ꯐꯩ꯫ ꯑꯗꯨ ꯁꯂꯥꯝ ꯇꯧꯔꯛꯑꯦ, ꯑꯗꯨꯒꯤ ꯄꯥꯎꯈꯨꯝ ꯄꯤꯈꯤꯕꯗ ꯀꯣꯏ ꯍꯔꯖ ꯅꯠꯇꯦ, ꯀꯩꯁꯨ ꯀꯥꯏꯗꯦ꯫ ꯑꯗꯨꯒꯤ ꯅꯤꯀꯥ ꯑꯣꯏꯕ ꯑꯣꯏꯗꯕ ꯀꯔꯤꯝꯇ ꯂꯩꯇꯦ ꯁꯔꯤꯌꯠꯇ꯫ ꯑꯗꯨꯅ ꯅꯨꯄꯤ ꯃꯁꯦꯟ ꯑꯣꯏꯔꯕꯗꯤ ꯁꯂꯥꯝ ꯇꯧꯔꯒ ꯃꯨꯁꯥꯐꯥ ꯇꯧꯕ, ꯁꯤꯁꯨ ꯌꯥꯝ ꯐꯩ꯫ ꯁꯂꯥꯝꯒꯤ ꯁꯥꯠꯇ ꯃꯨꯁꯥꯐꯥ ꯇꯧꯕ꯫ ꯅꯨꯄꯥ ꯃꯁꯦꯟ ꯑꯣꯏꯔꯕꯁꯨ ꯅꯛꯅꯅ ꯂꯩꯕ ꯑꯣꯏꯔꯗꯤ ꯁꯂꯥꯝ ꯑꯃꯁꯨꯡ ꯃꯨꯁꯥꯐꯥ ꯗꯣꯅꯣ ꯁꯥꯠ ꯃꯦ, ꯍꯥꯏꯕꯗꯤ ꯃꯨꯁꯥꯐꯥ ꯇꯧꯕꯁꯤꯁꯨ ꯃꯁꯅꯨꯟꯅꯤ, ꯑꯐꯕ ꯇꯔꯤꯀꯥꯅꯤ꯫ ꯑꯗꯨ ꯁꯂꯥꯝ ꯇꯧꯕ ꯃꯇꯝꯗ ꯑꯍꯥꯟꯕ ꯁꯂꯥꯝ ꯇꯧꯅꯤꯡꯉꯥꯏꯒꯤ ꯍꯣꯠꯅꯕ, ꯁꯂꯥꯝ ꯇꯧꯕꯁꯤꯗ ꯑꯩꯅ ꯍꯥꯟꯅ ꯇꯧꯍꯧꯅꯤꯡꯉꯥꯏ ꯍꯣꯠꯅꯕ, ꯃꯥꯅ ꯍꯥꯟꯅ ꯁꯂꯥꯝ ꯇꯧꯔꯛꯁꯅꯨ, ꯑꯩꯗꯤ ꯑꯆꯧꯕꯅꯤ, ꯃꯥꯅ ꯃꯆꯥꯅꯤ, ꯃꯥꯅ ꯑꯩꯉꯣꯟꯗ ꯇꯧꯔꯛꯀꯗꯕꯅꯤ ꯍꯥꯏꯅ ꯑꯩꯈꯣꯏꯅ ꯈꯟꯗꯣꯛꯄ, ꯃꯁꯤ ꯔꯨꯜꯒꯤ ꯈꯤꯂꯥꯞꯅꯤ ꯑꯃꯗꯤ ꯇꯀꯕꯨꯔꯒꯤ ꯋꯥꯅꯤ, ꯑꯆꯥꯎꯔꯝ ꯀꯥꯕꯒꯤ ꯋꯥꯅꯤ꯫ ꯑꯆꯥꯎꯔꯝ ꯀꯥꯕ ꯑꯁꯤꯗꯤ ꯑꯆꯥꯎꯔꯝꯒꯤ ꯃꯅꯝ ꯐꯥꯎꯕ ꯃꯁꯥꯗ ꯈꯖꯤꯛ ꯐꯥꯎꯕ ꯆꯦꯜꯂꯤꯕ ꯃꯤ ꯑꯗꯨ ꯖꯟꯅꯠ ꯆꯪꯕ ꯍꯔꯥꯝꯅꯤ ꯍꯥꯏꯅ ꯑꯜꯂꯥꯍꯒꯤ ꯔꯁꯨꯜꯅ ꯍꯥꯏꯔꯝꯃꯝꯃꯤ꯫ ꯑꯗꯨꯅ ꯁꯂꯥꯝ ꯇꯧꯕ ꯃꯇꯝꯗ ꯍꯥꯟꯅ ꯇꯧꯍꯧꯅꯤꯡꯉꯥꯏꯒꯤ ꯍꯣꯠꯅꯒꯗꯕꯅꯤ ꯑꯩꯈꯣꯏ꯫ ꯑꯗꯨꯒ ꯃꯤꯒ ꯎꯅꯕ ꯃꯇꯝꯗ ꯋꯥꯔꯤ ꯁꯥꯗ꯭ꯔꯤꯉꯩꯗ ꯑꯍꯥꯟꯕ ꯁꯂꯥꯝ ꯇꯧꯕ, "ꯑꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨ", ꯑꯗꯨꯒꯤ ꯃꯇꯨꯡꯗ ꯋꯥꯔꯤ ꯁꯥꯅꯕ꯫ ꯁꯂꯥꯝ ꯇꯧꯕ ꯑꯁꯤꯅ ꯑꯩꯈꯣꯏ ꯃꯁꯦꯟꯒꯤ ꯃꯔꯛꯇ ꯅꯨꯡꯁꯤꯅꯕ ꯍꯦꯟꯒꯠꯍꯜꯂꯤ, ꯑꯃꯗꯤ ꯁꯂꯥꯝ ꯇꯧꯕ ꯑꯁꯤꯗ ꯐꯪꯉꯤꯕ ꯁꯋꯥꯕ ꯍꯧꯖꯤꯛ ꯃꯃꯥꯡꯗ ꯍꯥꯏꯈ꯭ꯔꯦ꯫ ꯃꯍꯥꯛꯅ ꯅꯨꯃꯤꯠꯇꯨꯗ ꯃꯤ 20ꯗ ꯁꯂꯥꯝ ꯇꯧꯈꯤꯕ ꯇꯥꯔꯕꯗꯤ, ꯅꯨꯃꯤꯠꯇꯨꯗ ꯃꯍꯥꯛ ꯂꯩꯈꯤꯗꯕ ꯑꯣꯏꯔꯦ, ꯁꯤꯕ ꯇꯥꯔꯕꯗꯤ ꯃꯍꯥꯛꯀꯤ ꯃꯊꯛꯇ ꯖꯟꯅꯠ ꯋꯥꯖꯤꯕ ꯑꯣꯏꯔꯕꯅꯤ꯫ ꯑꯗꯨꯒꯤ ꯃꯊꯛꯇ ꯗꯨꯅꯤꯌꯥꯒꯤ ꯑꯣꯏꯕꯁꯨ ꯀꯥꯟꯅꯕ ꯀꯔꯤꯅꯣ? ꯃꯨꯁꯜꯃꯥꯟ ꯃꯁꯦꯟ ꯁꯂꯥꯝ ꯇꯧꯅꯕ ꯑꯁꯤꯗ ꯃꯈꯣꯏꯒꯤ ꯃꯔꯛꯇ ꯅꯨꯡꯁꯤꯅꯕ ꯑꯜꯂꯥꯍꯅ ꯍꯦꯟꯒꯠꯍꯜꯂꯦꯕ꯫ ꯑꯜꯂꯥꯍ ꯇꯥꯂꯥꯅ ꯑꯩꯈꯣꯏ ꯈꯨꯗꯤꯡꯃꯛ ꯁꯂꯥꯝꯁꯤ ꯖꯥꯗꯥ ꯁꯦ ꯖꯥꯗꯥ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ꯫